Artist Training cum Educational Research Centre, ꯑꯥꯔꯇꯔꯦꯛ ꯏꯝꯐꯥꯜꯅ ꯆꯍꯤ ꯈꯨꯗꯤꯡꯒꯤ ꯄꯤꯕ ꯕꯦꯁ ꯂꯤꯔꯤꯁꯤꯁ ꯑꯦꯋꯥꯔꯗ 2022 ꯆꯍꯤ ꯑꯁꯤꯒꯤ ꯑꯣꯏꯅ ꯍꯤꯌꯥꯡꯂꯝ ꯑꯋꯥꯡ ꯂꯩꯀꯥꯏꯗ ꯂꯩꯕ ꯃꯥꯏꯕꯝ ꯒꯤꯇꯥꯅ ꯏꯕ ꯃꯦꯔꯥꯒꯤ ꯊꯥꯕꯜꯅ ꯀꯩꯗꯧꯔꯨꯅꯤ ꯀꯧꯕ ꯏꯁꯩ ꯃꯌꯦꯛ ꯑꯁꯤꯗ ꯄꯤꯔꯒꯅꯤ ꯍꯥꯏꯔꯤ꯫ ꯂꯝꯗꯝ ꯑꯁꯤꯒꯤ ꯇꯣꯉꯥꯟ ꯇꯣꯉꯥꯟꯕ ꯁꯩꯔꯦꯡꯕ 17ꯀꯤ ꯃꯌꯦꯛꯁꯤꯡꯗꯒꯤ ꯖꯨꯔꯤ ꯑꯍꯨꯝꯅ ꯁꯔꯨꯛ ꯌꯥꯗꯨꯅ ꯄꯥꯡꯊꯣꯛꯈꯤꯕ ꯑꯊꯣꯏ ꯑꯍꯦꯟ ꯇꯥꯟꯅꯕꯗ ꯃꯥꯏꯕꯝ ꯒꯤꯇꯥꯒꯤ ꯃꯌꯦꯛ ꯑꯁꯤꯕꯨ ꯈꯟꯒꯠꯈꯤꯕꯅꯤ꯫ ꯃꯅꯥ ꯑꯁꯤ ꯂꯥꯛꯂꯤꯕ ꯗꯤꯁꯦꯝꯕꯔ 4ꯗ ꯖꯦꯝ ꯍꯣꯜ ꯏꯝꯐꯥꯜꯗ ꯄꯥꯡꯊꯣꯛꯀꯗꯕ 9ꯁꯨꯕ State Level Manipuri Song Competition 2022ꯗ ꯀꯦꯞ ꯑꯦꯟ ꯄꯤꯗꯤ ꯃꯤꯅꯤꯁꯇꯔ ꯂꯩꯁꯥꯡꯊꯦꯝ ꯁꯨꯁꯤꯟꯗ꯭ꯔꯣꯅ ꯑꯊꯣꯏꯕ ꯃꯤꯊꯨꯡꯂꯦꯟ ꯑꯣꯏꯅ ꯁꯔꯨꯛ ꯌꯥꯗꯨꯅ ꯂꯥꯟꯊꯣꯛꯀꯅꯤ꯫ ꯍꯧꯈꯤꯕ ꯅꯕꯦꯝꯕꯔ 14ꯗ ꯖꯦꯝ ꯍꯣꯜꯗ ꯂꯝꯗꯝꯁꯤꯒꯤ ꯁꯩꯁꯛꯄ ꯁꯩꯁꯛꯄꯤ 47ꯅ ꯁꯔꯨꯛ ꯌꯥꯗꯨꯅ ꯄꯥꯡꯊꯣꯛꯈꯤꯕ ꯂꯥꯏꯁꯣꯜ ꯏꯁꯩꯒꯤ ꯆꯥꯡꯗꯝꯅꯕꯗ ꯈꯟꯒꯠꯂꯕ ꯇꯣꯞ 20ꯅ ꯂꯥꯛꯂꯤꯕ ꯗꯤꯁꯦꯝꯕꯔ 4ꯗ ꯅꯨꯡꯁꯤ ꯅꯤꯉꯣꯜꯗ ꯌꯨꯝꯐꯝ ꯑꯣꯏꯕ ꯏꯁꯩ ꯆꯥꯡꯗꯝꯅꯒꯅꯤ꯫ ꯃꯀꯣꯛ ꯃꯊꯪ ꯇꯥꯔꯕꯁꯤꯡ ꯑꯁꯤ ꯅꯨꯃꯤꯠ ꯑꯁꯤꯃꯛꯀꯤ ꯅꯨꯡꯊꯤꯜ ꯄꯨꯡ 2:30 ꯇꯥꯕ ꯃꯇꯝꯗ ꯄꯥꯡꯊꯣꯛꯄ ꯄ꯭ꯔꯥꯏꯖ ꯗꯤꯁꯇ꯭ꯔꯤꯕ꯭ꯌꯨꯁꯟꯗ ꯌꯦꯟꯊꯣꯛꯀꯅꯤ ꯍꯥꯏꯔꯤ꯫ ꯖꯤꯔꯤꯕꯥꯝꯗꯒꯤ ꯒꯨꯋꯥꯍꯥꯇꯤ ꯇꯝꯅ ꯆꯦꯟꯒꯗꯕ ꯕꯁꯇ ꯑꯍꯥꯟꯕ ꯑꯣꯏꯅ ꯇꯣꯏꯂꯦꯠꯀꯤ ꯈꯨꯗꯣꯡꯆꯥꯕ ꯌꯥꯎꯕ ꯁꯦꯞꯒꯣ ꯍꯥꯏꯔꯤꯕ ꯕꯁ ꯑꯁꯤ ꯆꯠꯂꯤꯕ ꯊꯥ ꯑꯁꯤꯒꯤ ꯇꯥꯡ 16ꯇꯒꯤ ꯆꯦꯟꯕ ꯍꯧꯔꯒꯅꯤ ꯍꯥꯏꯔꯤ꯫ ꯍꯥꯏꯔꯤꯕ ꯕꯁ ꯑꯁꯤꯗ ACꯒꯤ ꯈꯨꯗꯣꯡꯆꯥꯕ ꯌꯥꯎꯕꯇ ꯅꯠꯇꯅ ꯆꯦꯛꯁꯤꯟ ꯊꯧꯔꯥꯡꯒꯤ ꯈꯣꯡꯊꯥꯡ ꯑꯃ ꯑꯣꯏꯅ CCTVꯁꯨ ꯌꯥꯎꯔꯤ꯫ ꯕꯁ ꯑꯁꯤꯕꯨ ꯇꯣꯡꯗꯨꯅ ꯖꯤꯔꯤꯕꯥꯝꯗꯒꯤ ꯒꯨꯋꯥꯍꯥꯇꯤ ꯅꯠꯇ꯭ꯔꯒ ꯒꯨꯋꯥꯍꯥꯇꯤꯗꯒꯤ ꯖꯤꯔꯤꯕꯥꯝ ꯇꯝꯅ ꯆꯠꯅꯤꯡꯕ ꯃꯤꯑꯣꯏꯁꯤꯡꯅ ꯕꯁ ꯑꯁꯤꯒꯤ ꯐꯣꯟ ꯅꯝꯕꯔ 9233059585ꯇ ꯀꯟꯇꯦꯛ ꯇꯧꯕ ꯌꯥꯒꯅꯤ ꯍꯥꯏꯔꯤ꯫ ꯃꯅꯤꯄꯨꯔ ꯄꯨꯂꯤꯁ ꯗꯤꯄꯥꯔꯠꯃꯦꯟꯠꯇ ꯋꯤꯃꯦꯟ ꯏꯟꯁꯄꯦꯛꯇꯔ ꯑꯣꯏꯅꯁꯨ ꯂꯩꯔꯤꯕꯤ ꯍꯥꯟꯅꯒꯤ ꯌꯨꯠ ꯋꯥꯔꯜ ꯕꯣꯛꯁꯤꯡ ꯆꯦꯝꯄꯤꯌꯟꯁꯤꯞꯀꯤ ꯒꯣꯜ ꯃꯦꯗꯂꯤꯁ ꯁꯝꯖꯦꯠ ꯁꯥꯕꯝ ꯁꯨꯖ꯭ꯔꯕꯂꯥ ꯗꯦꯕꯤꯕꯨ ꯍꯟꯗꯛꯇ DJMC ꯗꯨꯕꯥꯏꯅ ꯁꯤꯟꯗꯨꯅ ꯅꯕꯦꯝꯕꯔꯒꯤ ꯇꯥꯡ 26ꯇ ꯁ꯭ꯔꯤ ꯂꯪꯀꯥꯒꯤ ꯀꯣꯂꯝꯕꯣꯗ ꯄꯥꯡꯊꯣꯛꯈꯤꯕ Middle East Crown Boxing Series 5ꯇ ꯃꯍꯥꯛꯀꯤ ꯄ꯭ꯔꯣꯐꯦꯁꯅꯦꯜ ꯀꯦꯔꯤꯌꯔꯗ ꯑꯅꯤꯔꯛꯁꯨꯕ ꯑꯣꯏꯅ ꯃꯥꯏ ꯄꯥꯛꯂꯛꯈꯤꯕꯒ ꯃꯔꯤ ꯂꯩꯅꯅ ꯃꯅꯤꯄꯨꯔ ꯄꯨꯂꯤꯁ ꯁ꯭ꯄꯣꯔꯠꯁ ꯀ꯭ꯂꯕꯀꯤ ꯀꯤꯛ ꯕꯣꯛꯁꯤꯡ ꯇꯤꯝꯅ ꯃꯍꯥꯛꯀꯤ ꯃꯌꯨꯝꯗ ꯑꯆꯝꯕ ꯈꯨꯗꯣꯜꯄꯣꯠ ꯄꯤꯗꯨꯅ ꯕꯣꯛꯁꯔ ꯑꯁꯤꯒꯤ ꯄꯨꯛꯅꯤꯡ ꯊꯧꯒꯠꯈ꯭ꯔꯦ꯫ ꯇꯨꯡꯗ ꯃꯁꯤꯗꯒꯤ ꯍꯦꯟꯅ ꯃꯍꯥꯛꯀꯤ ꯄ꯭ꯔꯣꯐꯦꯁꯅꯦꯜ ꯐꯥꯏꯠ ꯀꯌꯥꯗ ꯃꯥꯏ ꯄꯥꯛꯄ ꯑꯣꯏꯕꯤꯌꯨ ꯍꯥꯏꯅ ꯌꯥꯏꯐ ꯃꯪꯒꯣꯜꯁꯨ ꯄꯤꯈꯤ꯫ ꯄꯟꯕ ꯌꯥꯕꯗꯤ ꯁꯨꯔꯖꯕꯂꯥꯅ ꯍꯟꯗꯛꯀꯤ ꯐꯥꯏꯠ ꯑꯗꯨꯗ ꯃꯍꯥꯛꯀꯤ ꯂꯝꯕꯥ ꯑꯣꯏꯔꯤꯕ ꯊꯥꯏꯂꯦꯟꯒꯤ ꯀꯨꯟꯆꯤꯠ ꯀꯨꯟꯌꯥꯠꯄꯨ ꯑꯅꯤꯁꯨꯕ ꯔꯥꯎꯟꯗ ꯇꯦꯛꯅꯤꯀꯦꯜ ꯅꯣꯛꯑꯥꯎꯠꯇ ꯃꯥꯏꯊꯤꯕ ꯄꯤꯔꯝꯈꯤ꯫ ꯁꯨꯔꯖꯕꯂꯥ ꯍꯧꯖꯤꯛ ꯐꯥꯎꯕꯗ ꯃꯍꯥꯛꯀꯤ ꯄ꯭ꯔꯣꯐꯦꯁꯅꯦꯜ ꯐꯥꯏꯠ ꯑꯅꯤ ꯃꯥꯏ ꯄꯥꯛꯇꯨꯅ ꯃꯥꯏꯊꯤꯕ ꯅꯪꯗ꯭ꯔꯤꯕ ꯅꯨꯄꯤ ꯄ꯭ꯔꯣꯐꯦꯁꯅꯦꯜ ꯕꯣꯛꯁꯔ ꯑꯃꯁꯨ ꯑꯣꯏꯔꯤ꯫ ꯊꯥ 30ꯒꯤ ꯑꯍꯤꯡꯗ ꯀꯛꯆꯤꯡ ꯂꯩꯊꯥꯒꯣꯜ ꯈꯦꯇ꯭ꯔꯤ ꯄꯔꯦꯡꯗ ꯂꯩꯕ ꯅꯨꯄꯥ ꯃꯌꯨꯝꯗ ꯍꯨ ꯊꯛꯇꯨꯅ ꯃꯊꯟꯇ ꯁꯤꯖꯕꯅꯤ ꯍꯥꯏꯕ ꯈꯦꯇ꯭ꯔꯤꯃꯌꯨꯝ ꯑꯣꯡꯕꯤ ꯂꯤꯟꯊꯣꯏ ꯑꯦꯂꯤꯌꯥꯁ ꯅꯨꯡꯁꯤꯇꯣꯝꯕꯤ ꯃꯄꯨꯔꯣꯏꯕ KSH ꯃꯍꯦꯁꯀꯤ ꯃꯤꯁꯤ ꯆꯤꯡꯅꯅꯤꯡꯉꯥꯏ ꯑꯣꯏ꯫ ꯃꯊꯟꯇ ꯁꯤꯖꯕꯒꯤ ꯈꯨꯗꯝ ꯑꯃꯠꯇ ꯐꯪꯗꯦ꯫ ꯃꯔꯝ ꯑꯗꯨꯅ ꯃꯤꯁꯤ ꯑꯁꯤꯒꯤ ꯃꯇꯥꯡꯗ ꯂꯩꯉꯥꯛꯅ ꯑꯆꯨꯝꯕ ꯂꯪꯂꯥ ꯂꯪꯖꯤꯜ ꯄꯨꯊꯣꯔꯛꯇ꯭ꯔꯕꯗꯤ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯅ ꯉꯁꯤ ꯃꯤꯁꯤ ꯑꯁꯤꯒꯤ ꯃꯇꯥꯡꯗ ꯁꯦꯝꯈꯤꯕ JACꯒꯤ ꯀꯣ-ꯀꯟꯚꯦꯅꯔ ꯊꯣꯛꯆꯣꯝ ꯔꯣꯁꯟꯅ ꯐꯣꯡꯗꯣꯔꯛꯂꯤ꯫ ꯃꯤꯁꯤ ꯑꯁꯤꯒꯤ ꯃꯇꯥꯡꯗ ꯉꯁꯤ ꯂꯤꯟꯊꯣꯏꯒꯤ ꯃꯄꯥꯝ ꯂꯝꯗꯝ ꯊꯧꯕꯥꯜ ꯗꯤꯁꯇ꯭ꯔꯤꯛꯀꯤ ꯈꯥꯉꯕꯣꯛ ꯃꯈꯥ ꯂꯩꯀꯥꯏꯗ ꯂꯩꯕ ꯔꯥꯏꯖꯤꯡ ꯌꯨꯅꯤꯌꯟ ꯀ꯭ꯂꯕꯀꯤ ꯀꯝꯄ꯭ꯂꯦꯛꯁꯇ ꯄꯥꯡꯊꯣꯛꯄ ꯄꯥꯎꯃꯤꯁꯤꯡꯒ ꯎꯅꯕ ꯑꯃꯗ TH ꯔꯣꯁꯟꯅ ꯂꯤꯟꯊꯣꯏꯒꯤ ꯆꯤꯡꯅꯅꯤꯡꯉꯥꯏ ꯑꯣꯏꯕ ꯃꯤꯁꯤ ꯑꯁꯤꯒꯤ ꯃꯥꯌꯣꯛꯇ ꯂꯩꯉꯥꯛ ꯑꯃꯗꯤ ꯃꯔꯤ ꯂꯩꯅꯕꯁꯤꯡꯅ ꯑꯆꯨꯝꯕ ꯇꯧꯔꯛꯀꯅꯤ ꯍꯥꯏꯕꯒꯤ ꯊꯥꯖꯕ ꯊꯝꯂꯛꯂꯤ꯫ ꯀꯔꯤꯒꯨꯝꯕ ꯑꯊꯨꯕ ꯃꯇꯝꯗ ꯑꯆꯨꯝꯕ ꯂꯪꯂꯥ ꯂꯪꯖꯤꯜ ꯄꯨꯊꯣꯛꯇ꯭ꯔꯕꯗꯤ JACꯅ ꯑꯀꯟꯕ ꯈꯣꯡꯖꯪꯁꯤꯡ ꯆꯪꯁꯤꯜꯂꯛꯀꯅꯤ ꯍꯥꯏꯅ ꯆꯦꯛꯁꯤꯟꯋꯥꯁꯨ ꯊꯝꯂꯛꯂꯤ꯫ ꯅꯕꯦꯝꯕꯔ ꯇꯥꯔꯤꯛ 30ꯗ ꯀꯛꯆꯤꯡ ꯂꯩꯊꯥꯒꯣꯜ ꯈꯦꯇ꯭ꯔꯤ ꯄꯔꯦꯡꯗ ꯈꯥꯉꯕꯣꯛꯇꯒꯤ ꯃꯌꯨꯝ ꯄꯥꯟꯈꯤꯕꯤ ꯈꯦꯇ꯭ꯔꯤꯃꯌꯨꯝ ꯑꯣꯡꯕꯤ ꯂꯤꯟꯊꯣꯏ, ꯃꯄꯨꯔꯣꯏꯕꯒꯤ ꯃꯃꯤꯡ ꯈꯦꯇ꯭ꯔꯤꯃꯌꯨꯝ ꯃꯍꯦꯁ, ꯌꯥꯝꯅ ꯆꯤꯡꯅꯅꯤꯡꯉꯥꯏ ꯑꯣꯏꯕ ꯃꯑꯣꯡꯗ ꯁꯤꯔꯝꯕꯒ ꯃꯔꯤ ꯂꯩꯅꯅ ꯉꯁꯤ ꯃꯤꯁꯤ ꯑꯁꯤꯒꯤ ꯃꯥꯌꯣꯛꯇ JAC Against Suspicious Death of Linthoi ꯍꯥꯏꯕ JAC ꯑꯃ ꯁꯦꯝꯖꯔꯦ꯫ JACꯒꯤ ꯃꯥꯏꯀꯩꯗꯒꯤ ꯊꯝꯖꯔꯤꯕ ꯋꯥꯐꯝꯗꯤ ꯃꯤꯁꯤ ꯑꯁꯤꯒꯤ ꯑꯆꯨꯝꯕ ꯂꯪꯂꯥ ꯂꯪꯖꯤꯜ ꯄꯨꯊꯣꯛꯄꯤꯅꯅꯕꯒꯤꯗꯃꯛ ꯖꯨꯗꯤꯁꯤꯌꯦꯜ ꯏꯟꯀ꯭ꯋꯥꯔꯤ ꯑꯃ ꯇꯧꯕꯤꯕ꯫ JACꯅ ꯃꯅꯤꯄꯨꯔ ꯒꯚꯔꯟꯃꯦꯟꯠ ꯑꯃꯗꯤ ꯃꯔꯤ ꯂꯩꯅꯕꯁꯤꯡꯗ ꯌꯥꯝꯅ ꯆꯥꯎꯅ ꯊꯥꯖꯕ ꯊꯝꯖꯔꯤ꯫ ꯑꯆꯨꯝꯕ ꯂꯪꯂꯥ ꯂꯪꯖꯤꯜ ꯄꯨꯊꯣꯛꯄꯤꯗ꯭ꯔꯒꯗꯤ JACꯅ ꯑꯀꯟꯕ ꯈꯣꯡꯖꯪ ꯀꯌꯥ ꯆꯪꯁꯤꯟꯖꯒꯅꯤ꯫ ꯄꯥꯎꯒꯤ ꯃꯤꯐꯝ ꯑꯗꯨꯗ ꯁꯔꯨꯛ ꯌꯥꯈꯤꯕꯤ ꯂꯩꯈꯤꯗ꯭ꯔꯕꯤ ꯂꯤꯟꯊꯣꯏꯒꯤ ꯃꯅꯝꯃ ꯂꯥꯏꯁ꯭ꯔꯝ ꯑꯣꯡꯕꯤ ꯏꯁꯥꯕꯤꯅ ꯐꯣꯡꯗꯣꯔꯛꯈꯤꯕꯗ ꯃꯆꯟꯅꯨꯄꯤꯒꯤ ꯃꯅꯦꯝꯕꯣꯛꯅ ꯐꯣꯟ ꯇꯧꯔꯛꯇꯨꯅ ꯈꯠꯅ ꯆꯩꯅꯕ ꯈꯔ ꯊꯣꯛꯈꯤ, ꯑꯗꯨꯕꯨ ꯃꯈꯥ ꯇꯥꯕ ꯊꯣꯏꯗꯣꯛꯄ ꯀꯔꯤꯃꯠꯇ ꯇꯧꯈꯤꯗꯦ ꯍꯥꯏꯔꯛꯈꯤ ꯍꯥꯏꯔꯤ꯫ ꯊꯦꯡꯖꯤꯜꯂꯕ ꯃꯇꯝꯗ ꯂꯤꯟꯊꯣꯏ ꯂꯩꯇ꯭ꯔꯦ ꯍꯥꯏꯕ ꯈꯪꯂꯛꯈꯤ꯫ ꯂꯤꯟꯊꯣꯏꯅ ꯂꯩꯔꯝꯂꯤꯕ ꯃꯑꯣꯡ ꯑꯗꯨꯗꯤ ꯃꯊꯟꯇ ꯁꯤꯖꯕꯒꯤ ꯈꯨꯗꯝ ꯅꯠꯇꯦ ꯍꯥꯏꯅ ꯐꯣꯡꯗꯣꯔꯛꯂꯤ꯫ ꯃꯈꯣꯟꯗꯨꯒ ꯇꯥꯗꯗꯅ ꯑꯩꯅ "ꯍꯣꯏ, ꯍꯣꯏ, ꯐꯔꯦ" ꯍꯥꯏꯔꯒ ꯏꯅꯦ ꯑꯩꯁꯦ ꯉꯥꯏꯍꯥꯛꯇꯪ ꯋꯥꯔꯤ ꯁꯥꯟꯅꯔꯝꯃꯒ ꯊꯝꯈ꯭ꯔꯦ꯫ ꯃꯥꯅꯁꯨ, "ꯑꯦ, ꯑꯉꯥꯡꯁꯤ ꯍꯣꯁꯄꯤꯇꯥꯜꯗ ꯂꯩꯈ꯭ꯔꯤ, ꯅꯣꯏ ꯊꯨꯅ ꯂꯥꯛꯑꯣ, ꯑꯉꯥꯡꯁꯤ ꯑꯁꯨꯃꯥꯏꯅ ꯁꯦꯔꯤꯌꯁ ꯑꯣꯏꯔꯦ" ꯍꯥꯏꯕ ꯋꯥꯁꯤ ꯀꯔꯤꯝꯇ ꯑꯩꯉꯣꯟꯗ ꯍꯥꯏꯈꯤꯕ ꯂꯩꯇꯦ꯫ 30,000ꯗꯤ ꯄꯜꯂꯛꯑꯦ ꯃꯥꯅ꯫ ꯄꯜꯂꯛꯄ ꯃꯇꯝꯁꯤꯗ ꯑꯩꯅ ꯗꯣꯟ ꯃꯈꯣꯟꯗꯁꯨ ꯇꯥꯗꯦ, ꯑꯩꯅ ꯊꯝꯃꯦ, ꯉꯥꯏꯍꯥꯛ ꯂꯩꯔ ꯑꯩ ꯇꯧꯔꯛꯀꯦ ꯍꯥꯏꯔꯒ ꯑꯗꯨꯝ ꯂꯩꯈ꯭ꯔꯦ ꯄꯣꯠꯁꯦ꯫ ꯂꯩꯈꯤꯕꯁꯤꯗ ꯅꯨꯡꯗꯥꯡꯒꯤ ꯄꯨꯡ 12:30, 1ꯒ ꯇꯥꯁꯤꯜꯂꯛꯄꯩ ꯑꯁ꯭ꯋꯥꯏꯗ ꯃꯥꯒꯤ ꯃꯅꯦꯝꯕꯣꯛ ꯏꯅꯦꯁꯤꯅ ꯑꯩꯉꯣꯟꯗ, "ꯂꯩꯁꯥꯕꯤ, ꯑꯩ ꯀꯔꯤ ꯍꯥꯏꯒꯗꯕꯅꯣ ꯈꯪꯗꯦ, ꯑꯉꯥꯡꯁꯤ ꯑꯩ ꯇꯨꯝꯐꯝ ꯆꯥꯐꯝ ꯈꯪꯗ꯭ꯔꯦ, ꯑꯉꯥꯡꯁꯤ ꯑꯩꯒꯤ ꯏꯆꯥ ꯅꯨꯄꯤꯗꯣ ꯁꯨꯃꯥꯏꯅ ꯂꯩꯇ꯭ꯔꯦ, ꯑꯩ ꯇꯨꯝꯐꯝ ꯆꯥꯐꯝ ꯈꯪꯗ꯭ꯔꯦ" ꯍꯥꯏꯔꯒ ꯑꯗꯨꯝ ꯂꯩꯔꯦ꯫ ꯑꯗꯨꯒ ꯑꯩꯈꯣꯏꯁꯨ ꯑꯗꯨꯝ ꯑꯗꯨꯗ ꯂꯣꯏꯔꯦ꯫ ꯃꯣꯏꯅ ꯍꯥꯏꯔꯛꯄꯗꯨꯗꯤ ꯃꯈꯥ ꯇꯥꯔꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯈꯥꯉꯕꯣꯛ ꯄꯥꯔꯠ 3 ꯒ꯭ꯔꯥꯝ ꯄꯟꯆꯥꯌꯠꯀꯤ ꯄ꯭ꯔꯙꯥꯟ ꯅꯣꯃꯤꯅꯤ ꯑꯦꯝ ꯃꯪꯂꯦꯝꯖꯥꯎꯅ ꯑꯁꯤꯕ ꯍꯛꯆꯥꯡ ꯑꯗꯨ ꯃꯆꯨꯝ ꯇꯥꯔꯒ ꯍꯛꯆꯥꯡꯒꯤ ꯀꯨꯆꯨ ꯃꯨꯁꯤꯜꯂꯒ ꯂꯩꯔꯝꯈꯤ ꯍꯥꯏꯔꯤ꯫ ꯅꯨꯄꯥ ꯃꯌꯨꯝꯗꯒꯤ ꯐꯣꯡꯗꯣꯔꯛꯄ ꯋꯥꯐꯝ ꯑꯃꯒ ꯑꯃꯒ ꯃꯥꯟꯅꯈꯤꯗꯦ꯫ ꯂꯩꯀꯥꯏꯅ ꯄꯤꯔꯛꯈꯤꯕ ꯄꯥꯎꯈꯨꯝꯁꯤꯡ ꯑꯃꯠꯇ ꯃꯥꯟꯅꯗꯦ꯫ ꯆꯩꯔꯛ ꯑꯁꯤꯗ ꯃꯤꯁꯤꯁꯤꯒꯤ ꯃꯇꯥꯡꯗ ꯅꯨꯄꯤ ꯃꯌꯨꯝ ꯅꯨꯄꯥ ꯃꯌꯨꯝ ꯌꯥꯅꯈ꯭ꯔꯦ ꯍꯥꯏꯅ ꯁꯟꯗꯣꯔꯛꯄ ꯑꯁꯤ ꯂꯥꯏꯕꯛ ꯊꯤꯕꯅꯤ꯫ ꯈꯥꯉꯕꯣꯛꯇ ꯂꯩꯔꯤꯕ ꯅꯨꯄꯤ ꯃꯌꯨꯝꯒꯤ ꯃꯤꯑꯣꯏꯁꯤꯡꯒ ꯃꯤꯁꯤꯁꯤꯒꯤ ꯃꯇꯥꯡꯗ ꯌꯥꯁꯤꯟꯅꯕ ꯄꯨꯔꯛꯄ ꯂꯩꯈꯤꯗ꯭ꯔꯤ ꯍꯥꯏꯅ ꯑꯦꯝ ꯃꯪꯂꯦꯝꯖꯥꯎꯅ ꯃꯈꯥ ꯇꯥꯅ ꯐꯣꯡꯗꯣꯔꯛꯂꯤ꯫ ꯅꯍꯥꯟꯒꯤ ꯑꯍꯤꯡꯁꯤꯗ ꯊꯥ ꯊꯥꯗꯅ ꯁꯤꯔꯦ ꯍꯥꯏꯕꯒꯤ ꯄꯥꯎ ꯑꯃ ꯑꯩꯈꯣꯏꯗ ꯐꯪꯉꯛꯄꯁꯤ ꯑꯩꯈꯣꯏꯒꯤ ꯃꯥꯏꯀꯩꯗꯒꯤ ꯃꯁꯥ ꯃꯊꯟꯇ ꯁꯤꯕ ꯅꯠꯇꯦ, ꯑꯟꯅꯦꯆꯔꯦꯜ ꯑꯣꯏꯕ ꯄꯣꯠꯅꯤ ꯍꯥꯏꯅ ꯑꯩꯈꯣꯏ ꯆꯞ ꯆꯥꯕ ꯆꯤꯡꯅꯕ ꯂꯩ꯫ ꯃꯔꯝꯗꯤ ꯍꯥꯏꯔꯤꯕ ꯃꯤꯁꯤꯁꯤꯒꯤ ꯃꯇꯥꯡꯗ ꯃꯍꯦꯁꯀꯤ ꯃꯌꯨꯝꯗꯒꯤ ꯄꯤꯔꯛꯄ, ꯅꯨꯄꯤ ꯃꯌꯨꯝ ꯄꯤꯔꯛꯄ ꯄꯥꯎꯁꯤꯡꯁꯤ ꯌꯥꯝꯅ ꯆꯥꯟꯅꯗꯕ ꯍꯥꯏꯇꯥꯔꯦ꯫ ꯑꯃꯅ ꯑꯃ ꯍꯥꯏꯕ, ꯑꯃꯅ ꯑꯃ ꯍꯥꯏꯕ, ꯑꯗꯒꯤ ꯑꯩꯈꯣꯏ ꯗꯣꯛꯇꯔꯗ ꯄꯨꯕꯒꯤ ꯃꯇꯥꯡꯁꯤ ꯃꯔꯤꯛ ꯆꯨꯝꯅ ꯍꯥꯏꯕꯤꯔꯛꯇꯕ, ꯑꯗꯒꯤ ꯃꯁꯥꯁꯤ ꯑꯩꯈꯣꯏꯅ ꯌꯦꯡꯕ ꯃꯇꯝꯗ ꯁꯤꯔꯝꯂꯤꯕ ꯃꯤ ꯑꯁꯤ ꯑꯩꯈꯣꯏꯅ ꯈꯨꯗꯛꯇ ꯁꯤꯕ ꯃꯥꯟꯗꯕ, ꯈꯨꯠꯁꯦꯝꯒꯤ ꯈꯨꯠꯁꯤ ꯃꯥꯟꯕꯒꯤ ꯃꯑꯣꯡꯗ ꯃꯥꯒꯤ ꯍꯛꯆꯥꯡꯒꯤ ꯐꯤꯒꯔꯁꯤ ꯌꯥꯝꯅ ꯃꯆꯨꯝ ꯇꯥꯔꯒ ꯂꯩꯔꯝꯕ, ꯑꯗꯩ ꯌꯥꯝ ꯃꯨꯁꯟꯕ ꯈꯣꯠꯄ ꯇꯧꯕ, ꯑꯁꯤꯒꯨꯝꯕ ꯃꯌꯥꯝꯁꯤ ꯑꯩꯈꯣꯏꯅ ꯈꯨꯗꯛꯇ ꯁꯤꯕꯒꯤ ꯃꯑꯣꯡꯁꯤ ꯃꯥꯟꯗ꯭ꯔꯦ꯫ ꯑꯗꯨꯒ ꯂꯣꯏꯅꯅ ꯃꯣꯏ ꯂꯩꯀꯥꯏꯗ ꯑꯩꯈꯣꯏꯅ ꯄꯥꯎ ꯍꯪꯖꯕ ꯃꯇꯝꯗ ꯂꯩꯀꯥꯏꯗ ꯄꯤꯔꯛꯂꯤꯕ ꯑꯩꯈꯣꯏ ꯄꯥꯎꯈꯨꯝꯁꯤꯡꯗꯨꯅ ꯑꯃꯒ ꯑꯃꯒ ꯆꯥꯟꯅꯗꯕ, ꯌꯨꯝꯕꯨꯗꯨꯅ ꯍꯧꯖꯤꯛ ꯂꯧ ꯆꯠꯂꯦ ꯍꯥꯏꯔꯒ ꯍꯦꯛ ꯂꯧ ꯆꯠꯂꯝꯗꯕꯒꯨꯝꯕ, ꯑꯗꯣ ꯍꯧꯖꯤꯛ ꯃꯅꯤꯄꯨꯔ ꯃꯐꯝ ꯀꯌꯥꯗ ꯑꯁꯤꯒꯨꯝꯕ ꯊꯧꯗꯣꯛꯁꯤ ꯃꯔꯛ ꯃꯔꯛꯇ ꯊꯣꯛꯄ ꯊꯧꯗꯣꯛ ꯑꯁꯤ ꯑꯩꯈꯣꯏ ꯈꯥꯉꯕꯣꯛꯇꯁꯨ ꯌꯥꯎꯔꯛꯂꯦ꯫ ꯑꯗꯨꯕꯨ ꯑꯩꯈꯣꯏꯅ ꯍꯥꯏꯖꯅꯤꯡꯉꯤꯗꯤ ꯃꯅꯤꯄꯨꯔ ꯒꯚꯔꯟꯃꯦꯟ ꯁꯥꯏꯠꯇ ꯑꯁꯤꯒꯨꯝꯕ ꯊꯧꯗꯣꯛꯁꯤ ꯃꯈꯥ ꯇꯥꯅ ꯊꯣꯛꯇꯅꯕꯒꯤꯗꯃꯛꯇ ꯑꯁꯤꯒꯨꯝꯕ ꯃꯤꯁꯤꯁꯤꯒꯤ ꯃꯊꯛꯇ ꯑꯩꯈꯣꯏ ꯆꯞ ꯆꯥꯕ ꯑꯩꯈꯣꯏ ꯖꯨꯗꯤꯁꯤꯌꯦꯜ ꯏꯟꯀ꯭ꯋꯥꯏꯔꯤ ꯆꯠꯊꯕꯤꯔꯒ ꯑꯆꯨꯝꯕ ꯑꯩꯈꯣꯏ ꯄꯨꯊꯣꯛꯄꯤꯗꯨꯅ ꯃꯈꯥ ꯇꯥꯅ ꯊꯧꯗꯣꯛꯁꯤ ꯃꯅꯤꯄꯨꯔꯒꯤ ꯃꯐꯝꯁꯤꯡꯗ ꯊꯣꯛꯇꯅꯕꯒꯤꯗꯃꯛꯇ ꯑꯩꯈꯣꯏ ꯃꯅꯤꯄꯨꯔ ꯁꯔꯀꯥꯔꯗ ꯍꯥꯏꯖꯔꯤ꯫ All Manipur United Clubs Organisation, ꯑꯃꯨꯀꯣ, ꯑꯃꯗꯤ Manipuri Literary and Cultural Forum Tripura ꯑꯅꯤꯅ ꯈꯨꯠꯁꯝꯅꯗꯨꯅ ꯃꯃꯥꯡꯒꯤ ꯆꯍꯤꯗ ꯄꯥꯡꯊꯣꯛꯈꯤꯕꯒꯨꯝ ꯆꯠꯂꯤꯕ ꯊꯥ ꯗꯤꯁꯦꯝꯕꯔꯒꯤ ꯇꯥꯡ 12ꯗ ꯑꯒꯔꯇꯂꯥꯒꯤ ꯕꯥꯃꯨꯇꯤꯌꯥ ꯕꯦꯔꯤꯃꯨꯔꯥꯗ 93ꯁꯨꯕ ꯅꯨꯄꯤ ꯂꯥꯟꯒꯤ ꯊꯧꯔꯝ ꯄꯥꯡꯊꯣꯛꯀꯅꯤ ꯍꯥꯏꯔꯤ꯫ ꯃꯅꯤꯄꯨꯔ ꯑꯃꯗꯤ ꯇ꯭ꯔꯤꯄꯨꯔꯥꯒꯤ ꯀꯜꯆꯔꯦꯜ ꯑꯣꯔꯒꯅꯥꯏꯖꯦꯁꯟ ꯀꯌꯥꯅ ꯃꯈꯜ ꯃꯊꯦꯜ ꯀꯌꯥꯒꯤ ꯅꯥꯠꯀꯤ ꯑꯣꯏꯕ ꯊꯧꯔꯝ ꯀꯌꯥ ꯌꯥꯎꯅ ꯅꯨꯄꯤ ꯂꯥꯟꯒꯤ ꯊꯧꯔꯝ ꯑꯁꯤ ꯄꯥꯡꯊꯣꯛꯀꯅꯤ꯫ ꯃꯅꯤꯄꯨꯔꯤ ꯅꯨꯄꯤꯁꯤꯡꯒꯤ ꯊꯧꯅꯥ ꯂꯤꯡꯖꯦꯜ ꯑꯗꯨ ꯃꯅꯤꯄꯨꯔꯒꯤ ꯋꯥꯡꯃꯗꯁꯨ ꯄꯥꯛ ꯁꯟꯅ ꯈꯪꯍꯟꯅꯕꯒꯤ ꯄꯥꯟꯗꯝꯗ ꯑꯃꯨꯛ ꯀꯣꯟꯅ ꯇ꯭ꯔꯤꯄꯨꯔꯥꯒꯤ ꯑꯒꯔꯇꯂꯥ ꯑꯃꯗꯤ ꯑꯁꯥꯝꯒꯤ ꯍꯣꯖꯥꯏꯗ ꯆꯠꯇꯨꯅ ꯃꯐꯝꯗꯨꯒꯤ ꯂꯨꯞ ꯀꯌꯥꯒ ꯈꯨꯠꯁꯝꯅꯔꯒ ꯅꯨꯄꯤ ꯂꯥꯟꯒꯤ ꯊꯧꯔꯝꯁꯤꯡ ꯄꯥꯡꯊꯣꯛꯀꯗꯧꯔꯤꯕꯅꯤ꯫ ꯊꯧꯔꯝꯁꯤꯡꯒ ꯃꯔꯤ ꯂꯩꯅꯅ ꯑꯒꯔꯇꯂꯥꯒꯤ ꯔꯥꯅꯤ ꯕꯖꯥꯔꯗ ꯂꯩꯕ ꯅꯜꯒꯔꯤꯌꯥ ꯔꯥꯙꯥ ꯃꯥꯙꯕ ꯗꯦꯕꯇꯥꯕꯔꯤ ꯀꯝꯄ꯭ꯂꯦꯛꯁꯇ ꯅꯨꯄꯤ ꯂꯥꯟꯒꯤ ꯃꯤꯇꯝ ꯑꯃ ꯈꯤꯟꯅꯕꯒꯤ ꯎꯔꯣꯞ ꯌꯨꯡꯁꯨ ꯇꯝꯒꯅꯤ ꯍꯥꯏꯅ ꯑꯃꯨꯀꯣꯒꯤ ꯁꯦꯀ꯭ꯔꯦꯇꯔꯤ ꯄꯕ꯭ꯂꯤꯁꯤꯇꯤ ꯂꯥꯏꯁ꯭ꯔꯝ ꯀ꯭ꯔꯤꯁꯅꯆꯟꯗ꯭ꯔ ꯀꯨꯃꯥꯔ ꯈꯨꯃꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯄꯥꯎꯖꯜꯂꯛꯂꯤ꯫ Union Minister of Tourism, Culture and Development of North Eastern Region G Kishan Reddy ꯑꯃꯗꯤ Bangladesh Foreign Affairs Minister Doctor A.K. Abdul ꯃꯣꯃꯦꯟꯅ ꯉꯁꯤ ꯑꯁꯥꯝꯒꯤ ꯁꯤꯜꯆꯔꯗ ꯁꯤꯜꯍꯦꯠ ꯐꯦꯁꯇꯤꯚꯦꯜ 2022 ꯍꯧꯗꯣꯛꯂꯒꯅꯤ꯫ ꯁ꯭ꯇꯦꯠꯀꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯥ, ꯃꯤꯖꯣꯔꯥꯝ ꯒꯣꯚꯔꯅꯔ K. ꯍꯔꯤ ꯕꯥꯕꯨ ꯑꯃꯗꯤ Assam Industries and Commerce and Public Enterprises and Cultural Affairs Minister Bimal ꯕꯣꯔꯥꯁꯨ ꯅꯨꯃꯤꯠ 5ꯅꯤ ꯆꯨꯞꯅ ꯆꯠꯊꯒꯗꯕ ꯐꯦꯁꯇꯤꯚꯦꯜ ꯑꯁꯤ ꯍꯧꯗꯣꯛꯄꯒꯤ ꯊꯧꯔꯝꯗ ꯁꯔꯨꯛ ꯌꯥꯒꯅꯤ꯫ ꯍꯥꯏꯔꯤꯕ ꯐꯦꯁꯇꯤꯚꯦꯜ ꯑꯁꯤ ꯃꯤꯅꯤꯁꯇ꯭ꯔꯤ ꯑꯣꯐ ꯀꯜꯆꯔ ꯑꯃꯗꯤ ꯏꯟꯗꯤꯌꯥ ꯐꯥꯎꯟꯗꯦꯁꯟꯅ ꯈꯨꯠꯁꯝꯅꯗꯨꯅ ꯄꯥꯡꯊꯣꯛꯄꯅꯤ꯫ ꯕꯪꯒ꯭ꯂꯥꯗꯦꯁꯇꯒꯤ ꯃꯤꯑꯣꯏ 100ꯔꯣꯝꯅ ꯊꯧꯔꯝ ꯑꯁꯤꯗ ꯁꯔꯨꯛ ꯌꯥꯒꯅꯤ꯫ ꯄꯟꯕ ꯌꯥꯕꯗꯤ ꯁꯤꯜꯍꯦꯠ ꯑꯃꯗꯤ ꯑꯁꯥꯝꯒꯤ ꯈꯥ ꯊꯪꯕ ꯕꯔꯥꯛ ꯚꯦꯂꯤ ꯑꯅꯤꯒꯤ ꯄꯨꯋꯥꯔꯤꯒꯤ ꯂꯩꯅꯔꯤꯕ ꯃꯔꯤ ꯑꯁꯤꯕꯨ ꯁꯧꯒꯠꯄ ꯑꯣꯏꯅ ꯐꯦꯁꯇꯤꯚꯦꯜ ꯑꯁꯤ ꯄꯥꯡꯊꯣꯛꯂꯤꯕꯅꯤ꯫ ꯀꯣꯚꯤꯗ ꯂꯥꯏꯆꯠꯇꯒꯤ ꯉꯥꯛꯊꯣꯛꯅꯕ ꯏꯟꯗꯤꯌꯥꯅ ꯁꯥꯖꯕ ꯃꯥꯂꯦꯝꯒꯤ ꯑꯍꯥꯟꯕ intranasal vaccine Central Drugs Standard Control Organisationꯅ ꯑꯌꯥꯕ ꯄꯤꯔꯛꯈ꯭ꯔꯦ꯫ ꯍꯥꯏꯔꯤꯕ ꯚꯦꯛꯁꯤꯟ ꯑꯁꯤ ꯆꯍꯤ 18ꯒꯤ ꯃꯊꯛꯇ ꯂꯩꯕ ꯃꯤꯑꯣꯏꯁꯤꯡꯅ ꯇꯉꯥꯏꯐꯗꯅ ꯑꯅꯥ ꯂꯥꯌꯦꯡꯒꯤ ꯊꯕꯛꯇ ꯁꯤꯖꯤꯟꯅꯕ ꯌꯥꯒꯅꯤ ꯍꯥꯏꯔꯤ꯫ ꯌꯨꯅꯤꯌꯟ ꯃꯤꯅꯤꯁꯇꯔ ꯗꯥꯛꯇꯔ ꯖꯤꯇꯦꯟꯗ꯭ꯔ ꯁꯤꯡꯅ ꯗꯦꯜꯂꯤꯗ Department of Biotechnology, Autonomous Institution, Societyꯁꯤꯡꯒ ꯃꯤꯐꯝ ꯄꯥꯡꯊꯣꯛꯄ ꯃꯇꯝꯗ ꯋꯥꯐꯝ ꯑꯁꯤ ꯐꯣꯡꯗꯣꯛꯈꯤꯕꯅꯤ꯫ ꯚꯦꯛꯁꯤꯟ ꯑꯁꯤ ꯁꯥꯕꯗ ꯑꯃꯗꯤ ꯀ꯭ꯂꯤꯅꯤꯀꯦꯜ ꯇ꯭ꯔꯥꯌꯦꯜꯁꯤꯡ ꯆꯠꯊꯕꯗ ꯆꯪꯕ ꯁꯦꯟꯐꯝ ꯈꯨꯗꯤꯡꯃꯛ ꯃꯤꯁꯟ ꯀꯣꯚꯤꯗ ꯁꯨꯔꯛꯁꯥ ꯄ꯭ꯔꯣꯒ꯭ꯔꯥꯝꯒꯤ ꯃꯈꯥꯗ ꯗꯤꯄꯥꯔꯠꯃꯦꯟꯠ ꯑꯣꯐ ꯕꯥꯏꯑꯣꯇꯦꯛꯅꯣꯂꯣꯖꯤ ꯑꯃꯗꯤ Biotechnology Industry Research Assistance Councilꯅ ꯄꯨꯊꯣꯛꯈꯤꯕꯅꯤ ꯍꯥꯏꯔꯤ꯫ ꯁꯦꯟꯇꯔꯅ FM radio ꯆꯦꯅꯦꯜꯁꯤꯡꯗ ꯌꯨ, ꯃꯌꯥꯏ ꯀꯥꯕ ꯆꯤꯟꯖꯥꯛ, ꯅꯣꯡꯃꯩ, ꯈꯨꯠꯁꯨ ꯈꯨꯠꯂꯥꯏ ꯑꯃꯗꯤ ꯂꯥꯜꯍꯧꯕꯕꯨ ꯁꯧꯒꯠꯄꯒꯤ ꯃꯃꯤ ꯇꯥꯕ ꯏꯁꯩ ꯊꯥꯗꯅꯕ ꯄꯥꯎꯇꯥꯛ ꯄꯤꯈ꯭ꯔꯦ꯫ ꯏꯟꯐꯣꯔꯃꯦꯁꯟ ꯑꯦꯟ ꯕ꯭ꯔꯣꯗꯀꯥꯁꯇꯤꯡ ꯃꯤꯅꯤꯁꯇ꯭ꯔꯤꯅ ꯐꯣꯡꯗꯣꯔꯛꯄꯒꯤ ꯃꯇꯨꯡ ꯏꯟꯅ, ꯑꯁꯤꯒꯨꯝꯕ ꯏꯁꯩ ꯑꯁꯤ AIR programme ꯀꯣꯗꯀꯤ ꯃꯥꯌꯣꯛꯇꯅꯤ ꯍꯥꯏꯔꯤ꯫ ꯑꯣꯜ ꯏꯟꯗꯤꯌꯥ ꯔꯦꯗꯤꯑꯣꯅ ꯁꯤꯖꯤꯟꯅꯔꯤꯕ ꯒ꯭ꯔꯥꯟꯠ ꯑꯣꯐ ꯄꯔꯃꯤꯁꯟ ꯑꯦꯒ꯭ꯔꯤꯃꯦꯟꯠ, ꯒꯣꯄꯥꯒꯤ ꯃꯅꯨꯡ ꯆꯟꯕ ꯊꯧꯔꯝꯁꯤꯡ ꯑꯃꯗꯤ ꯑꯦꯗꯚꯔꯇꯥꯏꯖꯃꯦꯟꯠꯁꯤꯡꯒꯤ ꯀꯥꯡꯂꯣꯟꯁꯤꯡ ꯑꯁꯤ FM radio ꯆꯦꯅꯦꯜꯁꯤꯡꯅꯁꯨ ꯏꯟꯒꯗꯕꯅꯤ ꯍꯥꯏꯔꯤ꯫ ꯔꯥꯎꯟ ꯑꯣꯐ 16 ꯌꯧꯅꯕꯒꯤꯗꯃꯛ ꯖꯄꯥꯟꯅ ꯁ꯭ꯄꯦꯟꯕꯨ ꯄꯥꯟꯖꯤꯜ 2-1ꯗ ꯃꯥꯏꯊꯤꯕ ꯄꯤꯈ꯭ꯔꯦ꯫ ꯅꯥꯀꯜ ꯑꯃꯔꯣꯝꯗ ꯖꯔꯃꯅꯤꯅ ꯀꯣꯁꯇꯥ ꯔꯤꯀꯥꯕꯨ ꯄꯥꯟꯖꯤꯜ 4-2ꯗ ꯃꯥꯏꯊꯤꯕ ꯄꯤꯔꯕꯁꯨ ꯐꯤꯐꯥ ꯋꯥꯔꯜꯗ ꯀꯞꯇꯒꯤ ꯃꯄꯥꯟ ꯊꯣꯛꯈ꯭ꯔꯦ꯫ ꯒꯣꯜ ꯃꯁꯤꯡꯗ ꯁ꯭ꯄꯦꯟꯅ ꯍꯦꯟꯈꯤꯕꯗꯒꯤ ꯖꯔꯃꯅꯤ ꯂꯩꯍꯧꯕꯅꯤ꯫ ꯉꯔꯥꯡ ꯖꯄꯥꯟꯅ ꯊꯣꯛꯈꯤꯕ ꯑꯁꯤꯅ ꯃꯦꯆ ꯑꯍꯨꯝꯗ ꯃꯥꯏ ꯄꯥꯛꯄꯒ ꯂꯣꯏꯅꯅ ꯄꯣꯏꯟꯠ 6 ꯐꯪꯗꯨꯅ ꯄꯣꯏꯟꯠ ꯇꯦꯕꯜꯗ ꯈ꯭ꯋꯥꯏꯗꯒꯤ ꯃꯀꯣꯛꯇ ꯂꯩꯔꯤ꯫ ꯁ꯭ꯄꯦꯟ ꯑꯃꯗꯤ ꯖꯔꯃꯅꯤꯅ ꯄꯣꯏꯟꯠ 4 ꯐꯪꯗꯨꯅ ꯆꯞ ꯃꯥꯟꯅꯅ ꯂꯩꯈꯤ, ꯑꯗꯨꯒ ꯒꯣꯜ ꯐꯖꯅ ꯆꯟꯕꯗ ꯌꯦꯡꯂꯒ ꯁ꯭ꯄꯦꯟꯅ ꯔꯥꯎꯟ ꯑꯣꯐ 16 ꯆꯪꯕ ꯉꯝꯈꯤꯕꯅꯤ꯫ ꯖꯄꯥꯟꯅ ꯃꯊꯪꯒꯤ ꯃꯦꯆꯇ ꯀ꯭ꯔꯣꯁꯤꯌꯥꯒ ꯂꯝꯕꯥ ꯇꯧꯅꯕꯒ ꯂꯣꯏꯅꯅ ꯁ꯭ꯄꯦꯟꯅ ꯃꯣꯔꯣꯀꯣꯒ ꯂꯝꯕꯥ ꯇꯧꯅꯒꯅꯤ꯫ ꯍꯧꯈꯤꯕ ꯄꯨꯡ 24ꯗ ꯏꯟꯗꯤꯌꯥꯗ ꯅꯧꯅ ꯃꯤꯑꯣꯏ 275 ꯀꯣꯚꯤꯗ ꯄꯣꯖꯤꯇꯤꯚ ꯑꯣꯏꯈꯤꯕꯒ ꯂꯣꯏꯅꯅ ꯃꯤꯑꯣꯏ ꯑꯅꯤ ꯂꯩꯈꯤꯗ꯭ꯔꯦ꯫ ꯐꯒꯠꯂꯛꯄꯒꯤ ꯆꯥꯡ ꯆꯥꯗ 98.80 ꯑꯣꯏꯔꯤ꯫ ꯑꯄꯨꯟꯕ ꯀꯟꯐꯥꯔꯝ ꯀꯦꯁꯅ 4,46,72,913 ꯌꯧꯈ꯭ꯔꯦ꯫ ꯑꯦꯛꯇꯤꯚ ꯀꯦꯁ 4,672ꯗ ꯍꯟꯊꯔꯛꯂꯦ꯫ ꯂꯥꯏꯅꯥ ꯑꯁꯤꯅ ꯃꯔꯝ ꯑꯣꯏꯔꯒ ꯂꯩꯈꯤꯗꯕ ꯃꯤꯒꯤ ꯃꯁꯤꯡ 530,624ꯅꯤ꯫ ꯂꯥꯏꯅꯥ ꯑꯁꯤꯗꯒꯤ ꯅꯥꯕ ꯐꯗꯨꯅ ꯗꯤꯁꯆꯥꯔꯖ ꯇꯧꯈꯤꯕ ꯃꯤꯒꯤ ꯃꯁꯤꯡꯅ 4,41,37,617ꯅꯤ꯫ ꯂꯥꯏꯅꯥ ꯑꯁꯤꯗꯒꯤ ꯉꯥꯛꯊꯣꯛꯅꯕ ꯚꯦꯛꯁꯤꯟ ꯀꯥꯞꯊꯣꯛꯈꯤꯕ ꯑꯄꯨꯟꯕ ꯃꯤꯒꯤ ꯃꯁꯤꯡꯅ ꯀꯣꯇꯤ 119,92,000 ꯍꯦꯟꯈ꯭ꯔꯦ꯫ ꯃꯥꯂꯦꯝꯒꯤ ꯑꯣꯏꯅ ꯀꯣꯚꯤꯗ ꯂꯥꯏꯆꯠꯅ ꯈ꯭ꯋꯥꯏꯗꯒꯤ ꯍꯦꯟꯅ ꯁꯣꯛꯍꯜꯂꯕ ꯂꯩꯕꯥꯛꯁꯤꯡꯒꯤ ꯃꯅꯨꯡꯗ USAꯅ ꯑꯍꯥꯟꯕ, ꯏꯟꯗꯤꯌꯥꯅ ꯑꯅꯤꯁꯨꯕ ꯑꯃꯗꯤ ꯐ꯭ꯔꯥꯟꯁꯅ ꯑꯅꯤꯁꯨꯕꯗ ꯂꯩꯔꯤ꯫ ꯑꯋꯥꯡ ꯅꯣꯡꯄꯣꯛ ꯁ꯭ꯇꯦꯠꯀꯤ ꯑꯣꯏꯅ ꯑꯁꯥꯝꯅ ꯑꯍꯥꯟꯕ, ꯃꯤꯖꯣꯔꯥꯝꯅ ꯑꯅꯤꯁꯨꯕ ꯑꯃꯗꯤ ꯃꯅꯤꯄꯨꯔꯅ ꯑꯍꯨꯝꯁꯨꯕꯗ ꯂꯩꯔꯤ꯫